ꯕꯤꯁꯅꯨꯄꯨꯔ ꯗꯤꯁꯇ꯭ꯔꯤꯛꯀꯤ ꯃꯅꯨꯡ ꯆꯟꯕ ꯇ꯭ꯔꯣꯡꯂꯥꯎꯕꯤ ꯃꯅꯤꯡꯒꯤ ꯂꯧꯐꯝꯁꯤꯡ ꯀꯨꯀꯤꯁꯤꯡꯅ ꯂꯝ ꯈꯣꯞꯆꯤꯟꯗꯨꯅ ꯂꯧ ꯎꯁꯤꯟꯈ꯭ꯔꯦ꯫ ꯇ꯭ꯔꯣꯡꯂꯥꯎꯕꯤ GPꯒꯤ ꯃꯅꯨꯡ ꯆꯟꯕ ꯂꯧꯕꯨꯛꯁꯤꯡꯗ ꯇ꯭ꯔꯣꯡꯂꯥꯎꯕꯤꯒꯤ ꯈꯨꯟꯖꯥꯁꯤꯡ ꯆꯪꯕ ꯌꯥꯔꯣꯏ ꯍꯥꯏꯗꯨꯅ ꯑꯁꯥꯝ ꯔꯥꯏꯐꯜꯁꯅ ꯑꯊꯤꯡꯕ ꯄꯤꯔꯒ ꯀꯨꯀꯤ ꯂꯥꯜꯍꯧꯕꯁꯤꯡꯒꯤ ꯕꯪꯀꯔ 30ꯒꯤ ꯃꯊꯛꯇ ꯁꯥꯖꯤꯜꯂꯒ ꯂꯩꯔꯦ꯫ ꯍꯤꯔꯝ ꯑꯁꯤꯒꯤ ꯃꯇꯥꯡꯗ ꯇꯣꯝ TVꯅ ꯒ꯭ꯔꯥꯎꯟ ꯔꯤꯌꯦꯂꯤꯇꯤ ꯈꯪꯗꯣꯛꯅꯕ ꯃꯐꯝ ꯑꯗꯨꯗ ꯆꯠꯇꯨꯅ ꯈꯨꯟꯖꯥꯁꯤꯡꯒ ꯎꯅꯗꯨꯅ ꯋꯥꯔꯤ ꯁꯥꯟꯅꯔꯨꯕꯗ ꯐꯣꯡꯗꯣꯔꯛꯄꯒꯤ ꯃꯇꯨꯡ ꯏꯟꯅ, ꯇ꯭ꯔꯣꯡꯂꯥꯎꯕꯤ ꯃꯅꯤꯡ ꯆꯤꯡꯃꯥꯡꯗ ꯂꯩꯔꯤꯕ ꯇꯝꯄꯥꯛꯀꯤ ꯂꯧꯕꯨꯛꯁꯤꯡ ꯑꯁꯤ ꯇ꯭ꯔꯣꯡꯂꯥꯎꯕꯤ GPꯒꯤ ꯃꯅꯨꯡ ꯆꯟꯕ ꯂꯧꯐꯝꯁꯤꯡꯅꯤ꯫ ꯍꯥꯏꯔꯤꯕ ꯂꯧꯐꯝꯁꯤꯡ ꯑꯁꯤꯒꯤ ꯖꯃꯥꯕꯟꯗꯤ ꯗꯣꯀ꯭ꯌꯨꯃꯦꯟꯠ ꯄꯨꯝꯅꯃꯛ ꯇ꯭ꯔꯣꯡꯂꯥꯎꯕꯤ ꯈꯨꯟꯖꯥꯁꯤꯡꯒꯤ ꯃꯤꯡꯗ ꯂꯩ꯫ ꯌꯦꯜꯍꯧꯉꯩꯗꯒꯤ ꯇ꯭ꯔꯣꯡꯂꯥꯎꯕꯤꯒꯤ ꯈꯨꯟꯖꯥꯁꯤꯡꯅ ꯂꯧ ꯎꯗꯨꯅ ꯂꯥꯛꯆꯕ ꯂꯧꯐꯝꯁꯤꯡ ꯑꯁꯤ ꯊꯣꯛꯂꯤꯕ ꯎꯡꯈꯠꯅꯕ ꯑꯁꯤꯒꯤ ꯈꯨꯗꯣꯡꯆꯥꯕ ꯂꯧꯗꯨꯅ ꯇ꯭ꯔꯣꯡꯂꯥꯎꯕꯤ ꯂꯧꯐꯝꯒꯤ ꯃꯅꯤꯡ ꯆꯤꯡꯗ ꯈꯨꯟꯗꯥꯔꯤꯕ ꯀꯨꯀꯤꯁꯤꯡꯅ ꯀꯨꯀꯤ ꯂꯥꯜꯍꯧꯕꯁꯤꯡꯒꯤ ꯃꯇꯦꯡꯒ ꯂꯣꯏꯅꯅ ꯂꯧꯐꯝꯁꯤꯡ ꯑꯁꯤ ꯂꯝ ꯈꯣꯞꯆꯤꯟꯗꯨꯅ ꯍꯧꯖꯤꯛ ꯀꯨꯀꯤꯁꯤꯡꯅ ꯂꯧ ꯎꯔꯤ꯫ ꯃꯗꯨꯗꯁꯨ ꯅꯠꯇꯅ ꯂꯧꯐꯝꯁꯤꯡ ꯑꯁꯤꯒ ꯊꯪꯅꯅ ꯂꯩꯔꯤꯕ ꯇ꯭ꯔꯣꯡꯂꯥꯎꯕꯤ ꯈꯨꯜꯒ ꯂꯣꯟꯅꯕ ꯃꯐꯝꯁꯤꯡꯗ ꯑꯟꯗꯔꯒ꯭ꯔꯥꯎꯟ ꯕꯪꯀꯔ ꯌꯥꯎꯅ ꯁꯦꯟꯕꯦꯒ ꯕꯪꯀꯔ 30ꯒꯤ ꯃꯊꯛꯇ ꯁꯥꯖꯤꯟꯗꯨꯅ ꯃꯩꯇꯩ ꯈꯨꯟꯖꯥꯁꯤꯡ ꯆꯪꯁꯤꯜꯂꯛꯄ ꯉꯝꯗꯅꯕ ꯂꯥꯟꯕꯨꯡ ꯁꯦꯝꯒꯠꯂꯛꯂꯤ꯫ ꯀꯨꯀꯤ ꯂꯥꯜꯍꯧꯕꯁꯤꯡꯅ ꯆꯠꯊꯔꯛꯂꯤꯕ ꯊꯧꯑꯣꯡ ꯑꯁꯤꯗ 9 ꯁꯦꯛꯇꯔ ꯑꯁꯥꯝ ꯔꯥꯏꯐꯜꯁꯤꯡꯅꯁꯨ ꯍꯛꯊꯦꯡꯅꯅ ꯃꯇꯦꯡ ꯄꯥꯡꯂꯤ꯫ ꯇ꯭ꯔꯣꯡꯂꯥꯎꯕꯤꯒꯤ ꯈꯨꯟꯖꯥꯁꯤꯡꯅ ꯃꯐꯝ ꯑꯁꯤꯗ ꯆꯪꯗꯨꯅ ꯂꯧ ꯎꯅꯕ ꯍꯣꯠꯅꯔꯨꯕꯗ ꯆꯪꯂꯛꯀꯅꯨ ꯍꯥꯏꯅ ꯑꯊꯤꯡꯕ ꯄꯤꯔꯤ, ꯑꯗꯨꯕꯨ ꯀꯨꯀꯤꯁꯤꯡꯅ ꯆꯠꯄꯗꯗꯤ ꯑꯊꯤꯡꯕ ꯑꯃꯠꯇ ꯑꯁꯥꯝ ꯔꯥꯏꯐꯜꯁꯅ ꯄꯤꯗꯦ ꯍꯥꯏꯔꯤ꯫ ꯑꯣꯏꯔꯛꯂꯤꯕ ꯐꯤꯕꯝ ꯑꯁꯤꯗ ꯂꯩꯉꯥꯛ ꯑꯁꯤꯅ ꯑꯊꯨꯕ ꯃꯇꯝꯗ ꯇ꯭ꯔꯣꯡꯂꯥꯎꯕꯤꯒꯤ ꯈꯨꯟꯖꯥꯁꯤꯡꯅ ꯊꯦꯡꯅꯔꯤꯕ ꯑꯋꯥꯕ ꯀꯌꯥ ꯑꯁꯤ ꯎꯕꯤꯗꯨꯅ ꯑꯦꯛꯁꯟ ꯂꯧꯈꯠꯄꯤꯌꯨ, ꯃꯐꯝ ꯑꯁꯤꯗ ꯁ꯭ꯇꯦꯠ ꯐꯣꯔꯁ ꯃꯇꯤꯛ ꯆꯥꯅ ꯊꯝꯕꯤꯗꯨꯅ ꯂꯧ ꯎꯕ ꯐꯪꯍꯟꯕꯤꯌꯨ ꯍꯥꯏꯅ ꯐꯣꯡꯗꯣꯔꯛꯂꯤ꯫ ꯑꯩꯈꯣꯏ ꯍꯧꯖꯤꯛ ꯂꯩꯔꯤꯕ ꯂꯧꯁꯦ ꯌꯦꯜꯍꯧꯉꯩꯗꯒꯤ ꯑꯩꯈꯣꯏ ꯃꯩꯇꯩꯅ ꯄꯇꯥ ꯄꯥꯏꯔꯒ ꯂꯩꯖꯕ ꯃꯩꯇꯩꯒꯤ ꯑꯁꯦꯡꯕ ꯂꯧꯐꯝꯁꯤ ꯍꯥꯏꯔꯤꯕ ꯀꯨꯀꯤ ꯇꯦꯔꯣꯔꯤꯁꯁꯤꯡꯁꯤꯅ ꯃꯣꯏꯅ ꯇꯛꯊꯣꯔꯛꯑꯀꯥꯟꯗ ꯑꯩꯈꯣꯏꯒꯤ ꯂꯧꯐꯝ, ꯏꯁꯥꯒꯤ ꯑꯣꯏꯕ ꯑꯁꯦꯡꯕ ꯂꯧꯐꯝꯁꯤꯡꯁꯤ ꯃꯈꯣꯏꯅ ꯏꯟꯖꯤꯟ ꯄꯨꯊꯔꯒ ꯄꯨꯁꯤꯟꯗꯅ ꯂꯩꯔꯦ꯫ ꯂꯧ ꯈꯣꯏꯗꯅ ꯂꯧ ꯄꯥꯟꯕ ꯌꯥꯅꯕꯒꯤ ꯃꯑꯣꯡꯗ ꯍꯧꯖꯤꯛ ꯂꯩꯔꯦ꯫ ꯂꯣꯏꯅꯅ ꯍꯧꯖꯤꯛ ꯂꯩꯔꯤꯁꯤ ꯇ꯭ꯔꯣꯡꯂꯥꯎꯕꯤ ꯃꯅꯤꯡ, ꯏꯙꯧ ꯊꯥꯡꯖꯤꯡ ꯇꯥꯕ ꯌꯥꯕ ꯂꯝꯕꯤ, ꯁꯤꯗꯩꯁꯤꯗ ꯑꯩꯈꯣꯏ ꯃꯩꯇꯩꯒꯤ ꯈꯨꯟ ꯌꯨꯝꯁꯤꯡꯗꯨ ꯃꯩ ꯊꯥꯗꯣꯛꯄꯤꯔꯀꯥꯟꯗ ꯕꯪꯀꯔ ꯁꯥꯖꯟꯗꯅ ꯂꯩꯔꯦ꯫ ꯍꯥꯏꯔꯤꯕ ꯑꯩꯈꯣꯏꯒꯤ ꯆꯦꯛꯁꯤꯟ ꯊꯧꯔꯥꯡ, ꯃꯈꯣꯏꯅ ꯂꯧꯈꯠꯂꯛꯏꯕ ꯆꯦꯛꯁꯤꯟ ꯊꯧꯔꯥꯡ ꯑꯁꯤꯒ ꯃꯔꯤ ꯂꯩꯅꯕ ꯗꯤꯄꯥꯔꯠꯃꯦꯟꯠꯁꯤꯡꯗ ꯑꯩꯈꯣꯏ ꯇ꯭ꯔꯣꯡꯂꯥꯎꯕꯤ ꯈꯨꯟꯖꯥꯁꯤꯡꯒꯤꯗꯃꯛꯇ ꯀꯔꯤ ꯊꯧꯔꯥꯡ ꯂꯧꯈꯠꯄꯤꯒꯗꯒꯦ ꯍꯥꯏꯕ ꯀꯣꯏꯁꯟꯁꯤ ꯑꯩꯈꯣꯏ ꯇ꯭ꯔꯣꯡꯂꯥꯎꯕꯤ ꯈꯨꯟꯖꯥꯁꯤꯡꯒꯤ ꯃꯍꯨꯠ ꯁꯤꯟꯖꯔꯒ ꯑꯩꯅ ꯍꯪꯖꯔꯤ꯫